ꯑꯣꯅꯔꯦꯕꯜ ꯃꯤꯅꯤꯁꯇꯔꯁꯤꯡ, ꯑꯗꯒꯤ ꯑꯣꯅꯔꯦꯕꯜ ꯆꯤꯌꯥꯔꯃꯦꯟ, ꯑꯣꯅꯔꯦꯕꯜ MLAꯁꯤꯡ, ꯑꯗꯨꯒ ꯃꯦꯗꯤꯌꯥꯒꯤ ꯃꯔꯨꯞ ꯃꯄꯥꯡꯁꯤꯡ, ꯀꯂꯤꯛꯁꯤꯡ, ꯅꯍꯥꯟ ꯃꯦꯒꯤ ꯇꯥꯔꯤꯛ 3ꯒꯤ ꯃꯇꯨꯡꯗ ꯂꯣꯡꯒꯦꯁ ꯁ꯭ꯇꯦ, ꯅꯨꯃꯤꯠ ꯍꯨꯝꯅꯤ ꯃꯔꯤꯅꯤꯒꯨꯝꯕ ꯃꯄꯥꯟꯗ ꯂꯩꯔꯨꯕꯁꯦ ꯍꯟꯗꯛꯅ ꯑꯍꯥꯟꯕ ꯑꯣꯏꯅꯤ꯫ ꯑꯩ ꯂꯩꯔꯤꯕ ꯃꯅꯤꯄꯨꯔꯒꯤ ꯁꯤꯆꯨꯋꯦꯁꯟꯁꯤꯅ ꯁ꯭ꯇꯦꯁꯟ ꯊꯥꯗꯣꯛꯄ ꯉꯝꯗꯗꯅ ꯇꯧꯕꯗꯣ, ꯑꯗꯨꯕꯨ ꯈꯤꯇꯪ ꯃꯌꯥꯝꯒꯤ ꯀꯣꯑꯣꯄꯔꯦꯁꯟꯗꯒꯤ, ꯃꯌꯥꯝꯒꯤ ꯕ꯭ꯂꯦꯁꯤꯡꯗꯒꯤ, ꯄ꯭ꯔꯖꯥ ꯃꯌꯥꯝꯒꯤ ꯕ꯭ꯂꯦꯁꯤꯡꯗꯒꯤ ꯄꯤꯁ ꯈꯤꯇꯪ ꯍꯟꯖꯤꯜꯂꯛꯄꯗꯒꯤ ꯑꯩ ꯆꯠꯂꯒ, ꯌꯥꯝ ꯃꯔꯨꯑꯣꯏꯅ ꯑꯩꯈꯣꯏꯒꯤ NDAꯒꯤ ꯆꯤꯐ ꯃꯤꯅꯤꯁꯇꯔ ꯑꯗꯨꯒ ꯗꯤꯄꯨꯇꯤ ꯆꯤꯐ ꯃꯤꯅꯤꯁꯇꯔꯁꯤꯡꯒꯤ ꯀꯟꯀ꯭ꯂꯥꯞ ꯑꯃ ꯆꯥꯟꯗꯤꯒꯔꯗ ꯑꯣꯅꯔꯦꯕꯜ ꯄ꯭ꯔꯥꯏꯝ ꯃꯤꯅꯤꯁꯇꯔꯒꯤ ꯃꯈꯥꯗ, ꯃꯣꯗꯤꯖꯤꯒꯤ ꯃꯈꯥꯗ ꯑꯩꯈꯣꯏ ꯐꯝꯕꯅꯤ꯫ ꯃꯗꯨꯗꯩꯗ ꯑꯩꯈꯣꯏ ꯄꯦꯔꯤꯐꯔꯦꯜ ꯏꯁꯨꯁ ꯃꯌꯥꯝ ꯑꯃ ꯈꯟꯅꯔꯕ ꯃꯇꯨꯡꯗ ꯑꯩꯈꯣꯏꯒꯤ ꯑꯣꯏꯕ ꯇꯣꯉꯥꯟꯅ, ꯌꯥꯝ ꯃꯔꯨꯑꯣꯏꯅ ꯄꯤꯁ ꯍꯟꯖꯤꯜꯂꯛꯅꯕꯒꯤ ꯄꯣꯠꯇꯨꯃ just government, central government and state government is trying hard, ꯌꯥꯝ ꯀꯟꯅ ꯍꯣꯠꯅꯕꯤꯔꯤ꯫ ꯃꯊꯪ ꯃꯊꯪ ꯁꯦꯀ꯭ꯌꯨꯔꯤꯇꯤꯒꯤ ꯃꯤꯇꯤꯡꯒꯤ ꯃꯈꯜ ꯃꯈꯥꯒꯤ ꯇꯧꯗꯨꯅ ꯃꯗꯨ ꯍꯥꯏꯗꯣꯛꯄ ꯌꯥꯕ ꯀꯌꯥ ꯂꯩ, ꯍꯥꯏꯗꯣꯛꯄ ꯌꯥꯗꯕ ꯀꯌꯥ ꯂꯩ꯫ ꯃꯁꯤꯃ ꯌꯥꯝ ꯀꯟꯅ ꯄꯤꯁ ꯔꯦꯁꯇꯣꯔ ꯇꯧꯅꯅꯕ ꯍꯣꯠꯅꯕꯤꯔꯤ꯫ ꯑꯗꯨꯒꯤꯗꯃꯛꯇ ꯑꯩ central government, honourable PM, honourable Union Home Minister, ꯑꯗꯨꯒ ꯄꯥꯔꯇꯤꯒꯤ ꯂꯤꯗꯔꯁꯤꯡ ꯑꯩ ꯊꯥꯒꯠꯆꯔꯤ, ꯃꯣꯏꯅ ꯇꯧꯔꯝꯃꯤꯕ ꯃꯌꯥꯝꯗꯨ ꯎꯕꯗ꯫ ꯑꯗꯒꯤ ꯁꯦꯀꯦꯟ ꯄꯣꯏꯟꯠꯇ ꯑꯩꯈꯣꯏꯅ ꯑꯣꯅꯔꯦꯕꯜ PMꯅꯦ, ꯑꯗꯨꯒ ꯌꯨꯅꯤꯌꯟ ꯍꯣꯝ ꯃꯤꯅꯤꯁꯇꯔ ꯃꯌꯥꯝꯗ ꯃꯅꯤꯄꯨꯔꯒꯤ ꯌꯥꯝ ꯃꯔꯨꯑꯣꯏꯅ ꯍꯧꯖꯤꯛ ꯗꯤꯁꯄ꯭ꯂꯦꯁ ꯄꯥꯔꯁꯟꯁꯤꯡ ꯂꯩꯔꯤꯕꯁꯤꯡꯁꯤꯒꯤ ꯈꯣꯝꯖꯤꯟꯅꯕ, ꯃꯣꯏꯒꯤ ꯑꯋꯥ ꯑꯅꯥꯁꯤ ꯍꯥꯟꯅ ꯃꯇꯦꯡ ꯇꯧꯅꯕ ꯍꯥꯏꯗꯅ ꯑꯗꯨꯒꯤ ꯑꯩꯈꯣꯏ ꯇꯧꯕ ꯃꯇꯝꯗ ꯑꯩꯈꯣꯏ ꯌꯨꯝ ꯑꯌꯥꯝꯕ ꯍꯣꯡꯖꯤꯟꯕ ꯌꯥꯕꯈꯩꯗꯤ ꯃꯌꯥꯝꯅꯁꯨ ꯍꯦꯟꯅ ꯈꯪꯕꯤꯔꯦ꯫ ꯌꯨꯝ ꯑꯦꯔꯥꯎꯟ 700 ꯍꯥꯎꯁꯦꯁꯀꯤ ꯃꯊꯛꯇ ꯌꯨꯝ ꯁꯥꯔꯦ, ꯑꯗꯒꯤ ꯍꯣꯡꯖꯤꯟꯅꯈꯤꯕ ꯃꯌꯥꯝ ꯑꯃꯁꯨ ꯌꯥꯎꯔꯦ꯫ ꯑꯗꯣ ꯁꯤꯒꯤ ꯃꯊꯛꯇ ꯑꯩꯈꯣꯏꯅ ꯍꯥꯎꯁꯤꯡ ꯈꯔ ꯄꯤꯕꯤꯌꯨ, ꯍꯥꯎꯁꯤꯡ ꯈꯤꯇꯪ ꯄꯤꯕꯤꯗ꯭ꯔꯒꯗꯤ, ꯃꯔꯝꯗꯤ ꯁ꯭ꯀꯨꯜ ꯀꯣꯂꯦꯖꯇ ꯂꯩꯔꯤꯕ, ꯌꯨꯝ ꯍꯣꯡꯕ ꯌꯥꯗ꯭ꯔꯤꯕ, ꯁ꯭ꯀꯨꯜ ꯀꯣꯂꯦꯖꯇ ꯂꯩꯔꯤꯕ, ꯄ꯭ꯔꯥꯏꯚꯦꯁꯤ ꯌꯥꯎꯗꯅ ꯂꯩꯔꯤꯕ, ꯆꯍꯤ ꯑꯃꯒ ꯃꯈꯥꯏ ꯍꯦꯟꯅ ꯄ꯭ꯔꯥꯏꯚꯦꯁꯤ ꯂꯩꯇꯅ ꯂꯩꯔꯤꯕ ꯗꯤꯁꯄ꯭ꯂꯦꯁ ꯄꯔꯁꯟ ꯏꯆꯤꯟ ꯏꯅꯥꯎꯁꯤꯡ, ꯕꯣꯠ ꯍꯤꯜ ꯑꯦꯟ ꯚꯦꯂꯤ ꯌꯦꯡꯉꯀꯥꯟꯗ ꯃꯣꯏ ꯇꯦꯝꯄꯔꯔꯤ ꯍꯥꯎꯁꯤꯡ, ꯃꯌꯥꯝ ꯀꯟꯐ꯭ꯌꯨꯁ ꯆꯠꯄꯤꯗꯅꯕ, ꯍꯥꯎꯁꯤꯡ ꯌꯨꯝ ꯃꯩ ꯆꯥꯛꯈ꯭ꯔꯕ ꯈꯣꯠꯈ꯭ꯔꯕꯒꯤ ꯍꯟꯖꯤꯟꯅꯕꯒꯤꯗꯃꯛꯇꯗꯤ ꯑꯣꯜꯔꯦꯗꯤ ꯄꯩꯁꯥ ꯂꯦꯞꯄꯒ ꯂꯩꯈ꯭ꯔꯦꯀꯣ, ꯂꯥꯈ 5ꯒꯤ, 3ꯒꯤ, ꯂꯥꯈ 7ꯀꯤ ꯂꯦꯞꯄꯒ ꯂꯩꯈ꯭ꯔꯦ꯫ ꯃꯗꯨꯒ ꯐꯤꯛꯁ ꯂꯩꯈ꯭ꯔꯦ, ꯃꯗꯨꯒꯤꯗꯤ ꯑꯣꯜꯔꯦꯗꯤ ꯁꯦꯡꯁꯟ ꯂꯩꯈ꯭ꯔꯦ꯫ ꯍꯧꯖꯤꯛꯀꯤ ꯑꯅꯧꯕꯁꯤꯅ ꯑꯃꯨꯛ ꯀꯔꯤꯒꯤꯅꯣ ꯍꯥꯏꯕ ꯀꯥꯟꯗ, ꯑꯩꯈꯣꯏ ꯁ꯭ꯀꯨꯜ ꯀꯣꯂꯦꯖꯗ ꯂꯩꯔꯤꯕ, ꯊꯣꯛꯑꯒ ꯂꯩꯕ ꯉꯝꯗ꯭ꯔꯤꯕ, ꯄ꯭ꯔꯥꯏꯚꯦꯁꯤ ꯐꯪꯗ꯭ꯔꯤꯕ ꯃꯌꯥꯝꯁꯤ, ꯑꯗꯨꯒ ꯈꯤꯇꯪ ꯍꯣꯡꯕꯗ ꯃꯇꯝ ꯆꯪꯒꯗꯧꯔꯤꯕꯁꯦ, ꯆꯨꯔꯆꯥꯟꯄꯨꯔꯗꯒꯤ ꯏꯝꯐꯥꯜ ꯂꯥꯛꯄ ꯃꯇꯝ ꯆꯪꯒꯅꯤ, ꯏꯝꯐꯥꯜꯗꯒꯤ ꯆꯨꯔꯆꯥꯟꯄꯨꯔ ꯆꯪꯕ ꯃꯇꯝ ꯆꯪꯒꯅꯤ, ꯃꯣꯔꯦ ꯃꯇꯝ ꯆꯪꯕ ꯌꯥꯏꯌꯦꯅ ꯑꯩꯈꯣꯏꯅ ꯈꯟꯅꯕ ꯖꯒꯥꯁꯤꯡ ꯍꯥꯏꯇꯥꯔꯦ ꯈꯔ꯫ ꯁꯤꯒꯤꯁꯤ ꯁ꯭ꯀꯨꯜ ꯀꯣꯂꯦꯖꯗ ꯑꯗꯨꯝ ꯂꯩꯁꯟꯕꯁꯤꯅ ꯑꯦꯀꯥꯗꯃꯤꯛꯀꯤ ꯑꯦꯠꯃꯣꯁꯐꯤꯌꯔꯗꯁꯨ ꯀꯥꯏꯔꯦ, ꯑꯗꯨꯒ ꯑꯃꯨꯛ ꯂꯩꯔꯤꯕ ꯃꯌꯥꯝꯗꯨꯗꯁꯨ ꯌꯥꯝ ꯋꯥꯔꯦ, ꯄ꯭ꯔꯥꯏꯚꯦꯁꯤ ꯂꯩꯇ꯭ꯔꯕꯅꯤꯅ꯫ ꯑꯗꯨꯅ ꯍꯥꯏꯔꯤꯕꯁꯤꯡꯁꯤꯒꯤ ꯄ꯭ꯔꯥꯏꯚꯦꯁꯤ ꯄꯤꯅꯅꯕꯒꯤ ꯌꯨꯝ ꯈꯔ ꯄꯤꯌꯨꯅ ꯍꯥꯏꯖꯕꯅꯤ꯫ ꯌꯨꯝ ꯈꯔ ꯄꯤꯌꯨ ꯍꯥꯏꯕꯁꯤꯗꯩꯗ ꯍꯧꯖꯤꯛꯀꯤ ꯑꯣꯏꯅ ꯑꯩꯈꯣꯏꯅ ꯌꯨꯝ 7,000 ꯍꯧꯖꯤꯛꯀꯤ ꯑꯣꯏꯅ ꯑꯍꯥꯟꯕ ꯄꯤꯔꯛꯏ꯫ ꯌꯨꯝ 7,000ꯁꯤꯗ ꯕꯤꯁꯅꯨꯄꯨꯔꯗ 1,015 ꯑꯦꯐꯦꯛꯇꯦꯗ ꯑꯦꯔꯤꯌꯥꯁꯤꯡꯅꯤ ꯑꯌꯥꯝꯕꯁꯤꯡ꯫ ꯑꯗꯒꯤ ꯆꯥꯟꯗꯦꯜꯗ ꯌꯨꯝ 511, ꯆꯨꯔꯆꯥꯟꯄꯨꯔꯗ 1,331, ꯏꯝꯐꯥꯜ ꯏꯁꯇ 594, ꯏꯝꯐꯥꯜ ꯋꯦꯁꯇ 225, ꯖꯤꯔꯤꯕꯥꯝꯗꯗꯤ ꯍꯥꯟꯅ ꯑꯣꯜꯔꯦꯗꯤ ꯑꯩꯈꯣꯏ ꯀꯩꯅꯣ ꯇꯧꯔꯒ ꯂꯩꯈ꯭ꯔꯦ꯫ ꯑꯗꯨꯒ ꯀꯛꯆꯤꯡꯗ 1,217, ꯀꯥꯝꯖꯣꯡꯗ 74, ꯀꯥꯡꯄꯣꯛꯄꯤ 1,893, ꯑꯗꯒꯤ ꯇꯦꯡꯅꯧꯄꯜ 890꯫ ꯁꯨꯃꯥꯏꯅ ꯇꯧꯅ ꯇꯧꯔꯀꯥꯟꯗ ꯌꯨꯝ 7,000ꯒꯤ ꯍꯧꯖꯤꯛ ꯑꯣꯔꯗꯔ ꯄꯤꯕꯤꯔꯛꯑꯦ, ꯑꯌꯥꯕ ꯄꯤꯕꯤꯔꯛꯑꯦ꯫ ꯁꯤꯒꯤ ꯃꯅꯨꯡꯗ ꯍꯧꯖꯤꯛꯀꯤ ꯕꯤꯁꯅꯨꯄꯨꯔꯒꯨꯝꯕ, ꯑꯗꯨꯒ ꯑꯇꯩ ꯑꯇꯩ ꯀꯥꯡꯄꯣꯛꯄꯤ, ꯆꯨꯔꯆꯥꯟꯄꯨꯔꯗ ꯁꯥꯒꯗꯧꯔꯤꯁꯤꯗꯩꯗ PMAYꯒꯤ ꯃꯈꯥꯗ ꯂꯥꯛꯏꯕ ꯄꯩꯁꯥꯁꯤ ꯈꯔ ꯄꯤꯛꯄꯅ 1.3 ꯃꯨꯛꯇꯪ ꯑꯣꯏꯕꯅꯤꯅ, ꯃꯗꯨꯗꯒꯤ ꯑꯦꯛꯁꯦꯁ ꯈꯔ ꯌꯨꯝ ꯑꯣꯏꯅ ꯂꯩꯕ ꯌꯥꯅꯕ ꯄꯤꯌꯨ ꯍꯥꯏꯅ ꯑꯩꯈꯣꯏ ꯍꯣꯝ ꯃꯤꯅꯤꯁꯇꯔ ꯑꯅꯗꯔ ꯃꯣꯏꯗꯒꯤ 4 ꯂꯥꯛꯁꯀꯨꯝꯕ ꯄꯔ ꯍꯥꯎꯁꯦꯁ, ꯁ꯭ꯄꯦꯁꯤꯌꯦꯜꯂꯤ ꯖꯦꯅꯔꯦꯜꯒꯤꯗ ꯅꯠꯇꯕ ꯗꯤꯁꯄ꯭ꯂꯦꯁ ꯄꯥꯔꯁꯟꯁꯤꯡꯁꯤꯒꯤ 4 ꯂꯥꯛ ꯏꯁ ꯍꯥꯞꯄꯤꯌꯨ ꯍꯥꯏꯗꯅ ꯃꯗꯨꯒꯤ ꯌꯨꯝ 2,500ꯃꯨꯛꯀꯤ ꯇꯣꯉꯥꯟꯕ ꯐꯟꯗꯤꯡ ꯑꯃꯅꯤ꯫ ꯑꯗꯨꯒ ꯄꯨꯟꯅ ꯇꯧꯔꯀꯥꯟꯗ ꯍꯧꯖꯤꯛꯀꯤ ꯁ꯭ꯀꯨꯜ ꯀꯣꯂꯦꯖꯗ ꯂꯩꯔꯤꯕꯁꯤꯡꯁꯤ ꯇꯣꯉꯥꯟꯕ ꯃꯐꯝ ꯈꯔ ꯌꯦꯡꯉꯦ ꯑꯩꯈꯣꯏ꯫ ꯐꯨꯕꯥꯂꯥꯒꯤ ꯑꯦꯔꯤꯌꯥ ꯈꯔ ꯁꯥꯕ ꯍꯧꯖꯤꯛ ꯍꯧꯔꯦ꯫ ꯑꯗꯒꯤ ꯃꯣꯏꯔꯥꯡꯒꯤꯗ, ꯕꯤꯁꯅꯨꯄꯨꯔꯒꯤꯗ ꯑꯩꯈꯣꯏꯒꯤ ꯁꯦꯔꯤꯀꯜꯆꯔꯒꯤ ꯐꯥꯔꯝ ꯂꯩꯔꯤꯕ ꯍꯧꯔꯦ꯫ ꯀꯥꯡꯄꯣꯛꯄꯤꯒꯤ ꯖꯒꯥ ꯌꯦꯡꯍꯜꯂꯤ, ꯆꯨꯔꯆꯥꯟꯄꯨꯔꯒꯤꯁꯨ ꯖꯒꯥ ꯌꯦꯡꯍꯜꯂꯤ꯫ ꯁꯨꯃꯥꯏꯅ ꯇꯧꯔꯀꯥꯟꯗ ꯗꯤꯁꯄ꯭ꯂꯦꯁ ꯄꯥꯔꯁꯟꯁꯤꯡꯁꯤꯗ ꯍꯥꯟꯅ ꯄ꯭ꯔꯥꯏꯌꯣꯔꯤꯇꯤ ꯄꯤꯔꯒ ꯃꯣꯏꯒꯤ ꯌꯨꯝ ꯑꯃꯃꯝ ꯊꯨꯅ ꯁꯥꯔꯒ ꯄ꯭ꯔꯥꯏꯚꯦꯁꯤ ꯂꯩꯅꯅꯕꯗꯨꯗ ꯄ꯭ꯔꯥꯏꯌꯣꯔꯤꯇꯤ ꯑꯩꯈꯣꯏ ꯄꯤꯅꯅꯕ ꯃꯗꯨꯒꯤꯗꯃꯛꯇ ꯍꯣꯠꯅꯖꯕꯅꯤ꯫ ꯑꯗꯣ ꯃꯁꯤꯗꯩꯗ ꯌꯨꯝ ꯁꯦꯡꯁꯟ ꯇꯧꯕꯤꯔꯤꯕ ꯑꯣꯅꯔꯦꯕꯜ ꯄ꯭ꯔꯥꯏꯝ ꯃꯤꯅꯤꯁꯇꯔ, ꯑꯗꯨꯒ ꯌꯨꯅꯤꯌꯟ ꯍꯣꯝ ꯃꯤꯅꯤꯁꯇꯔ ꯂꯤꯗꯔꯁꯤꯡ ꯑꯩ ꯑꯦꯄ꯭ꯔꯤꯁꯤꯌꯦꯠ ꯇꯧꯖꯔꯤ꯫ ꯑꯗꯨꯒ ꯍꯥꯏꯔꯤꯕ ꯁꯤꯃꯤꯂꯔ ꯄ꯭ꯔꯄꯣꯖꯦꯜꯁꯦ ꯑꯩꯈꯣꯏ ꯑꯔꯕꯥꯟꯒꯤ ꯑꯦꯔꯤꯌꯥꯗꯁꯨ ꯌꯨꯝ ꯁꯥꯗꯣꯔꯤꯁꯤ, ꯁꯤꯅ ꯖꯦꯅꯔꯦꯜꯒꯤꯅꯤ, ꯑꯦꯐꯦꯛꯇꯦꯗ ꯑꯦꯔꯤꯌꯥ ꯅꯠꯇꯕ꯫ ꯁꯤꯒꯤꯗꯁꯨ ꯑꯩꯈꯣꯏ ꯄ꯭ꯔꯄꯣꯖꯦꯜ ꯇꯧꯈ꯭ꯔꯦ, ꯄ꯭ꯔꯄꯣꯖꯦꯜ ꯇꯧꯕ ꯂꯩꯔꯦ, ꯑꯔꯕꯥꯟꯒꯤ ꯌꯨꯝ ꯂꯩꯇ꯭ꯔꯤꯕ ꯃꯌꯥꯝꯁꯦ꯫ ꯑꯗꯒꯤ ꯑꯃꯅ, ꯌꯥꯝ ꯅꯨꯡꯉꯥꯏꯕ ꯑꯃꯅ, ꯑꯩꯈꯣꯏꯒꯤ ꯅꯦꯁꯅꯦꯜ ꯍꯥꯏꯋꯦꯒꯤ ꯍꯥꯟꯅ ꯄꯜꯂꯒ ꯂꯩꯔꯝꯕ ꯄ꯭ꯔꯣꯖꯦꯛ 38 ꯗꯤꯁꯄꯨꯠ ꯂꯩꯔꯝꯕ ꯍꯥꯏꯇꯥꯔꯦ, ꯄ꯭ꯔꯣꯖꯦꯛ 38 ꯅꯦꯁꯅꯦꯜ ꯍꯥꯏꯋꯦꯗ ꯁꯨꯕ, ꯃꯗꯨ ꯀ꯭ꯂꯤꯌꯥꯔꯦꯟꯁ ꯑꯌꯥꯝꯕ ꯂꯣꯏꯅ ꯑꯩꯈꯣꯏ ꯅꯍꯥꯟꯒꯤ ꯃꯤꯇꯤꯡꯗ, ꯅꯤꯇꯤꯟ ꯒꯗꯀꯔꯤꯒ ꯇꯧꯕ ꯃꯤꯇꯤꯡꯗꯨꯗ ꯃꯗꯨꯒꯤ ꯀ꯭ꯂꯤꯌꯥꯔꯦꯟꯁ ꯂꯩꯔꯦ꯫ ꯑꯗꯨꯒꯤ ꯃꯊꯛꯇ ꯅꯦꯁꯅꯦꯜ ꯍꯥꯏꯋꯦ 37ꯒꯤ ꯃꯐꯝ ꯈꯔꯗ ꯂꯦꯟ ꯀꯝꯄꯦꯟꯁꯦꯁꯟꯗ ꯄꯤꯒꯗꯕ ꯃꯐꯝꯗ ꯄꯤꯍꯧꯗꯕ, ꯄꯤꯔꯣꯏꯗꯕ ꯃꯐꯝꯗ ꯄꯤꯔꯝꯕꯒꯤ ꯈꯔ ꯗꯤꯁꯄꯨꯠ ꯂꯩꯕꯗꯨ Honourable Union MoT Minister Gadkari ji kind enough, ꯃꯥ ꯃꯗꯨꯒꯤ 100ꯀ ꯁꯝꯊꯤꯡ ꯂꯦꯟ ꯀꯝꯄꯦꯟꯁꯦꯁꯟꯒꯤꯗꯨ NIDCLꯅ ꯃꯣꯏ ꯕꯤꯌꯥꯔ ꯇꯧꯔꯅꯤ ꯍꯥꯏꯕꯒꯤ ꯑꯦꯁꯨꯔꯦꯟꯁ ꯄꯤꯔꯛꯑꯦ꯫ ꯑꯗꯨꯒꯤ ꯃꯊꯛꯇ ꯍꯧꯖꯤꯛꯀꯤ ꯋꯥꯛ ꯑꯦꯂꯣꯠ ꯇꯧꯗ꯭ꯔꯤꯕ ꯖꯒꯥ, ꯃꯥꯒꯤ ꯖꯒꯥꯅꯤꯗꯤ ꯍꯥꯏꯔꯒ ꯇꯦꯟꯗꯔ ꯂꯣꯏꯗꯕ ꯈꯣꯠꯇꯕ, ꯂꯝ ꯄꯤꯕ ꯄꯤꯗꯕꯒꯤ ꯗꯤꯁꯄꯨꯠ ꯂꯩꯔꯝꯗꯅ ꯅꯍꯥꯟꯈꯩ ꯔꯤꯄꯤꯌꯥꯔꯤꯡꯁꯤ ꯀꯅꯥ ꯇꯧꯗꯣꯏꯅꯣ, NIDCLꯅ ꯇꯧꯗꯣꯏꯔꯥ, ꯁ꯭ꯇꯦꯠ ꯒꯣꯔꯃꯦꯟ ꯇꯧꯗꯣꯏꯔꯥ, ꯀꯟꯇ꯭ꯔꯦꯛꯇꯔꯅ ꯇꯧꯗꯣꯏꯔꯥ ꯍꯥꯏꯅ ꯀꯟꯐ꯭ꯌꯨꯁ ꯂꯩꯕꯁꯤꯡꯁꯤꯁꯨ ꯌꯥꯝ ꯀ꯭ꯂꯤꯌꯥꯔꯤꯇꯤ ꯑꯃ ꯂꯩꯅ ꯅꯍꯥꯟꯒꯤ ꯑꯩꯈꯣꯏ ꯃꯤꯇꯤꯡꯗ ꯋꯥꯔꯦꯞ ꯂꯧꯔꯦ꯫ ꯑꯗꯨꯗꯤ ꯍꯥꯏꯔꯤꯕ ꯁꯤꯒꯤ ꯂꯝ ꯄꯤꯗꯨꯅ ꯂꯩꯔꯤꯕ ꯊꯕꯛ ꯍꯧꯗ꯭ꯔꯤꯕ ꯖꯒꯥꯁꯤꯡꯁꯤꯒꯤ ꯑꯦꯅꯤ ꯀꯥꯏꯟ ꯑꯣꯐ ꯃꯦꯟꯇꯦꯅꯦꯟꯁꯇꯤ NIDCLꯅ ꯄꯨꯔꯅꯤ꯫ ꯃꯗꯨꯒꯤꯗꯨ ꯁꯨꯒꯗꯕ ꯀꯟꯇ꯭ꯔꯦꯛꯇꯔꯁꯤꯡꯗꯨꯅ NIDCLꯗꯒꯤ ꯄꯥꯔꯃꯤꯁꯟ ꯂꯧꯔꯒ ꯑꯗꯨꯝ ꯁꯨꯕ ꯌꯥꯅꯤ ꯍꯥꯏꯗꯅ ꯁꯤꯃ ꯑꯗꯨꯃ ꯌꯥꯝꯅ ꯀ꯭ꯂꯤꯌꯥꯔꯂꯤ ꯅꯍꯥꯟ ꯋꯥꯔꯦꯞꯅꯔꯦ꯫ ꯑꯗꯨꯒꯤ ꯏꯟꯁꯇ꯭ꯔꯛꯁꯟ ꯂꯩꯔꯦ꯫ ꯌꯥꯝ ꯅꯨꯡꯉꯥꯏꯕ ꯁꯦꯀꯦꯟ ꯑꯃꯅ, ꯍꯥꯏꯔꯤꯕ ꯄ꯭ꯔꯣꯖꯦꯛ 28, ꯍꯧꯖꯤꯛ ꯍꯧꯖꯤꯛ ꯆꯠꯊꯔꯤꯕ ꯅꯦꯁꯅꯦꯜ ꯍꯥꯏꯋꯦꯒꯤ ꯄ꯭ꯔꯣꯖꯦꯛ 28ꯁꯤꯒꯤ ꯀ꯭ꯂꯤꯌꯥꯔꯦꯟꯁ ꯂꯣꯏꯔꯕ ꯃꯇꯨꯡꯗ ꯑꯅꯗꯔ 1000 ꯀ꯭ꯔꯣꯔꯒꯤ ꯍꯥꯏꯋꯦ ꯑꯣꯏꯔꯒꯁꯨ ꯗ꯭ꯔꯦꯟ ꯂꯩꯇꯕꯗꯒꯤ ꯑꯩꯈꯣꯏꯗ ꯍꯥꯏꯋꯦꯗ ꯄꯤꯔꯛꯏꯕ ꯏꯝꯄꯦꯛꯁꯦ ꯁꯤꯡꯖꯃꯩꯒꯤ ꯃꯇꯦꯛ ꯍꯥꯏꯔꯣ, ꯑꯗꯒꯤ ꯁꯤ ꯂꯝꯂꯣꯡꯒꯤ ꯍꯥꯏꯔꯣ, ꯂꯝꯂꯣꯡꯁꯤ ꯊꯣꯡ, ꯑꯣꯚꯔ ꯕ꯭ꯔꯤꯖ ꯌꯥꯎꯗ꯭ꯔꯗꯤ ꯂꯥꯟꯕ ꯌꯥꯗꯦ꯫ ꯁꯣ ꯃꯦꯅꯤ ꯊꯤꯡꯁ꯫ ꯁꯤꯒꯨꯝꯕ ꯃꯌꯥꯝꯁꯤꯒꯤ ꯑꯩꯈꯣꯏ 1000 ꯀ꯭ꯔꯣꯔꯒꯤ ꯃꯁꯤꯁꯤꯃ ꯍꯧꯖꯤꯛ ꯍꯧꯖꯤꯛ ꯑꯩ ꯏꯟꯖꯤꯅꯤꯌꯥꯔꯁꯤꯡ, ꯑꯣꯅꯔꯦꯕꯜ ꯃꯤꯅꯤꯁꯇꯔ ꯑꯥꯗ ꯂꯩꯍꯧꯔꯤ, ꯏꯟꯖꯤꯅꯤꯌꯥꯔꯁꯤꯡꯒ ꯇꯧꯔꯀꯥꯟꯗ ꯃꯗꯨꯒꯤ DPR ꯀꯩꯀꯩ ꯁꯦꯝꯃꯀꯥꯟꯗ 1000 ꯀ꯭ꯔꯣꯔꯗꯨꯒꯤ ꯄꯤꯅꯅ ꯕꯣꯠ ꯍꯤꯜ ꯑꯦꯟ ꯚꯦꯂꯤ ꯁꯤꯒꯤ ꯄꯣꯠꯁꯤꯃ ꯑꯩꯈꯣꯏ ꯌꯥꯝ ꯀꯟꯅ ꯑꯩꯈꯣꯏ ꯃꯗꯨꯒꯤ ꯁꯦꯡꯁꯟꯒꯤ ꯂꯦꯚꯦꯜꯗ ꯑꯗꯨꯝ ꯑꯌꯥꯕ ꯄꯤꯔꯦ ꯍꯥꯏꯇꯥꯔꯦ, ꯑꯣꯄꯟꯂꯤ ꯂꯥꯎꯊꯣꯛꯑꯒ꯫ ꯑꯗꯒꯤ ꯑꯃꯨꯛ ꯍꯦꯟꯅ ꯌꯥꯝ ꯅꯨꯡꯉꯥꯏꯕ ꯑꯃꯅ ꯑꯩꯈꯣꯏꯒꯤ ꯍꯤꯜꯁ ꯑꯦꯔꯤꯌꯥꯗ, ꯇꯝꯄꯥꯛꯀꯤ ꯑꯦꯔꯤꯌꯥꯗ ꯑꯩꯈꯣꯏ ꯚꯦꯂꯤꯒꯤ ꯁꯤꯇꯤ ꯑꯦꯔꯤꯌꯥꯁꯤꯗ ꯑꯔꯕꯥꯟꯒꯤ ꯑꯦꯔꯤꯌꯥ, ꯒ꯭ꯔꯦꯇꯔ ꯏꯝꯐꯥꯜ ꯌꯥꯎꯅ ꯑꯩꯈꯣꯏ ꯀꯣꯡꯀ꯭ꯔꯤꯠ ꯔꯣꯗ ꯍꯧꯒꯗꯧꯔꯦ꯫ ꯀꯣꯡꯀ꯭ꯔꯤꯠ ꯔꯣꯗꯀꯤ ꯇꯦꯟꯗꯔ ꯅꯨꯡꯗꯔ ꯂꯣꯏꯔꯦ, ꯂꯣꯟꯒꯤ ꯅꯦꯒꯣꯁꯤꯌꯦꯁꯟꯒꯤ ꯍꯧꯖꯤꯛ ꯁ꯭ꯇꯦꯖꯇ ꯂꯩꯔꯦ꯫ ꯍꯥꯏꯔꯤꯕꯁꯤꯒꯤ ꯃꯊꯛꯇ ꯑꯩꯈꯣꯏꯅ ꯀꯩꯅꯣꯗ, ꯃꯤꯅꯤꯁꯇ꯭ꯔꯤꯗ ꯑꯩꯈꯣꯏꯅ ꯁꯨꯃꯥꯏꯅ ꯇꯧꯅ ꯍꯤꯜꯒꯤ ꯂꯩꯔꯤꯕ ꯗꯤꯁꯇ꯭ꯔꯤꯛ ꯍꯦꯗꯀ꯭ꯋꯥꯔꯇꯔꯁꯤꯡꯁꯤꯒꯤ ꯁꯔꯥꯎꯟꯗꯨꯗ ꯑꯦꯠꯂꯤꯁ ꯀꯤꯂꯣꯃꯤꯇꯔ 7-8ꯒꯤ ꯔꯦꯗꯤꯌꯁꯁꯤꯁꯨ ꯁꯤꯃꯦꯟ ꯀꯪꯀ꯭ꯔꯤꯠ ꯇꯧꯅꯕꯒꯤ ꯑꯌꯥꯕ ꯄꯤꯕꯤꯌꯨ ꯍꯥꯏꯅ ꯇꯧꯕ ꯃꯇꯝꯗ, ꯍꯧꯖꯤꯛꯀꯤ ꯃꯣꯏ ꯍꯥꯏꯋꯦꯁꯤꯡꯒꯤ, ꯆꯤꯡꯒꯤ ꯗꯤꯁꯇ꯭ꯔꯤꯛ ꯍꯦꯗꯀ꯭ꯋꯥꯔꯇꯔꯁꯤꯡꯗ ꯆꯠꯂꯤꯕ ꯍꯥꯏꯋꯦꯁꯤꯡꯗꯨꯃ, ꯃꯗꯨꯃ ꯃꯣꯏꯅ ꯃꯗꯨꯒꯤ ꯐꯟꯗꯤꯡ ꯃꯣꯏ ꯂꯣꯏ ꯇꯧꯔꯛꯑꯅꯤ꯫ ꯑꯗꯨꯒ ꯍꯥꯏꯋꯦ ꯅꯠꯇꯕꯗꯨꯒꯤ ꯑꯜꯇꯔꯅꯦꯇꯤꯚ ꯐꯟꯗꯤꯡꯅ ꯑꯩꯈꯣꯏ ꯑꯇꯣꯞꯄ ꯐꯟꯗꯒꯤ ꯂꯧꯔꯀꯥꯟꯗ at least 8 kilometre, 8 two 10, 11 kilometre ꯑꯩꯈꯣꯏꯒꯤ ꯗꯤꯁꯇ꯭ꯔꯤꯛ ꯍꯦꯗꯀ꯭ꯋꯥꯔꯇꯔꯁꯤꯡꯁꯤꯁꯨ ꯂꯣꯏꯅ ꯑꯩꯈꯣꯏ ꯀꯩꯅꯣ ꯁꯥꯔꯒꯅꯤ, ꯀꯪꯀ꯭ꯔꯤꯠ ꯔꯣꯗ꯫ ꯗꯤꯁꯇ꯭ꯔꯤꯛ ꯍꯦꯗꯀ꯭ꯋꯥꯔꯇꯔꯁꯤꯡꯗ ꯄꯥꯏꯈꯠꯀꯗꯧꯔꯤꯕ ꯀꯪꯀ꯭ꯔꯤꯠ ꯔꯣꯗꯁꯦ, ꯁꯤꯒꯤ 175 ꯀ꯭ꯔꯣꯔꯅꯤ ꯁꯤꯒꯤ ꯑꯣꯜ ꯇꯨꯒꯦꯗꯔ ꯆꯪꯗꯣꯔꯤꯁꯦ ꯁꯤꯃ꯫ ꯑꯗꯒꯤ ꯑꯃꯨꯛ ꯌꯥꯝꯅ ꯅꯨꯡꯉꯥꯏꯕ ꯑꯃꯅ ꯑꯃꯨꯛ ꯑꯩꯈꯣꯏꯒꯤ ꯀꯤꯔꯟ ꯔꯤꯖꯤꯖꯨ, ꯑꯣꯅꯔꯦꯕꯜ ꯃꯤꯅꯤꯁꯇꯔ MOBC, ꯃꯥꯅ MOBC ꯄꯥꯏꯕꯒꯤ ꯃꯥ ꯎꯅꯕ ꯃꯇꯝꯗ ꯃꯥꯅ ꯑꯩꯈꯣꯏꯒꯤ ꯗꯤꯕꯂꯞꯃꯦꯟ ꯂꯥꯁ 5 ꯌꯔꯁꯀꯤ, ꯂꯥꯁ 5 ꯌꯔꯁ ꯃꯃꯥꯡꯒꯤ ꯑꯍꯥꯟꯕ ꯇꯥꯔꯝꯒꯤ ꯃꯗꯨꯒꯤ ꯑꯩꯈꯣꯏꯒꯤ ꯑꯦꯆꯤꯞꯃꯦꯟ ꯃꯌꯥꯝꯗꯨ ꯃꯉꯣꯟꯗ ꯎꯠꯄ ꯃꯇꯝꯗ ꯍꯤ ꯋꯥꯁ ꯁꯔꯄ꯭ꯔꯥꯏꯖ꯫ ꯑꯩꯈꯣꯏꯅ ꯔꯦꯁꯤꯗꯦꯟꯁꯤꯌꯦꯜ ꯁ꯭ꯀꯨꯜ ꯁꯥꯒꯠꯂꯤꯕ, ꯎꯈ꯭ꯔꯨꯜꯒꯤ LM ꯕ꯭ꯂꯣꯛꯇ ꯁꯥꯒꯠꯂꯤꯕ, ꯇꯥꯃꯩꯗ ꯁꯥꯒꯠꯂꯤꯕ, ꯑꯗꯒꯤ ꯀꯩꯅꯣꯗ, ꯁꯦꯅꯥꯄꯇꯤꯗ ꯁꯥꯒꯠꯂꯤꯕ ꯔꯦꯁꯤꯗꯦꯟꯁꯤꯌꯦꯜ ꯁ꯭ꯀꯨꯜꯁ, ꯑꯗꯒꯤ ꯁꯕꯅꯥꯃꯥꯟꯗ, ꯑꯗꯒꯤ ꯍꯦꯜꯊꯀꯤ, ꯁꯤ ꯃꯌꯥꯝꯁꯤ ꯎꯕꯗ ꯑꯩꯅ ꯃꯥ ꯉꯛꯑꯦ꯫ ꯑꯩꯅ ꯊ꯭ꯔꯨ MOBC ꯑꯩ ꯍꯤꯜ ꯑꯦꯔꯤꯌꯥ, ꯃꯅꯤꯄꯨꯔꯒꯤ ꯍꯤꯜ ꯑꯦꯔꯤꯌꯥꯒꯤ ꯂꯦꯟꯁꯀꯦꯞꯁꯦ ꯆꯦꯟꯖ ꯇꯧꯕꯅꯦꯅ ꯌꯦꯡꯉꯣ ꯍꯥꯏꯅ ꯚꯤꯗꯤꯑꯣꯗꯨ ꯌꯦꯡꯍꯟꯕ ꯃꯇꯝꯗ ꯄ꯭ꯔꯦꯛꯇꯤꯀꯦꯜꯅꯤꯗꯅ, ꯃꯤꯠꯅ ꯎꯕ ꯉꯥꯛꯇꯅꯤ꯫ ꯃꯥ ꯌꯥꯝ ꯍꯔꯥꯎ ꯇꯧꯔꯒ ꯑꯗꯨꯗꯤ, ꯑꯦꯁ, ꯑꯗꯨꯗꯤ ꯑꯩꯅ ꯍꯧꯖꯤꯛꯇꯤ ꯑꯩꯅ ꯄꯥꯏꯔꯦ, ꯑꯩ ꯀꯔꯤ ꯃꯇꯦꯡ ꯄꯥꯡꯕ ꯉꯝꯒꯦꯅ ꯇꯧꯕꯗꯒꯤ ꯁꯨꯝ ꯑꯩꯈꯣꯏ ꯁꯨꯝ ꯈꯟꯅꯕꯗ, ꯑꯩꯈꯣꯏ ꯀꯂꯤꯛꯁꯤꯡ ꯃꯌꯥꯝ ꯈꯟꯅꯕ ꯀꯥꯟꯗ ꯑꯩꯈꯣꯏ ꯃꯅꯤꯄꯨꯔꯁꯤ ꯃꯦꯗ ꯏꯟ ꯁ꯭ꯄꯣꯔꯠꯁꯇ ꯑꯩꯈꯣꯏꯁꯤ ꯀ꯭ꯔꯦꯖꯤ ꯑꯣꯏꯕ ꯑꯗꯨꯒꯨꯝꯕ ꯑꯩꯈꯣꯏꯒꯤ ꯖꯥꯇꯤꯅꯤ꯫ ꯑꯗꯨꯅ ꯃꯁꯤ ꯑꯩꯈꯣꯏꯒꯤ ꯁ꯭ꯇꯦꯗꯤꯌꯝ ꯍꯥꯟꯅꯒꯤ ꯑꯔꯤꯕ ꯃꯃꯥꯡꯗ ꯁꯥꯔꯝꯕ ꯑꯁꯤꯃꯗꯤ ꯂꯩꯔꯦ, ꯑꯗꯣ ꯑꯁꯤꯗꯩꯗ ꯁꯦꯝꯖꯤꯜꯂꯒ ꯑꯗꯨꯝ ꯇꯧꯕꯅꯦ꯫ ꯑꯗꯨꯅ ꯑꯩ ꯋꯥꯔꯜ ꯀ꯭ꯂꯥꯁꯀꯤ ꯐꯨꯠꯕꯣꯜ ꯁ꯭ꯇꯦꯗꯤꯌꯝꯒꯨꯝꯕ ꯑꯃꯗꯤ ꯑꯩ ꯁꯥꯅꯤꯡꯉꯤ, ꯅꯪ ꯃꯗꯨ ꯇꯧꯕ ꯌꯥꯒꯗ꯭ꯔꯥ ꯍꯥꯏꯅ꯫ ꯑꯦꯃꯥꯎꯟ ꯀꯌꯥꯃꯨꯛ ꯆꯪꯉꯦꯅ ꯑꯩ ꯈꯨꯗꯛꯇ ꯑꯥꯗꯒꯤ ꯐꯣꯟ ꯇꯧꯅꯔꯒ ꯁꯤꯗꯩꯗ ꯀꯟꯁꯦꯞ ꯅꯣꯠ ꯀꯩꯀꯩ ꯁꯦꯝꯃꯝꯕꯗ ꯑꯦꯔꯥꯎꯟ 220 ꯀ꯭ꯔꯣꯔꯃꯨꯛꯀꯤ ꯃꯗꯨꯒꯤꯗꯨ ꯍꯧꯖꯤꯛ ꯖꯒꯥꯁꯤ ꯊꯤꯔꯤ꯫ ꯑꯩꯈꯣꯏ ꯖꯒꯥ ꯁꯨꯏꯇꯦꯕꯜ ꯑꯣꯏꯕ ꯖꯒꯥ ꯑꯃ ꯊꯤꯔꯀꯥꯟꯗ, ꯑꯗꯣ ꯃꯁꯤꯁꯤꯃ ꯃꯥ, ꯑꯩꯗꯤ ꯆꯨꯝꯅꯗ ꯑꯩꯒꯤ ꯇ꯭ꯋꯤꯠ, ꯑꯩꯒꯤ ꯑꯦꯛꯁꯇ ꯑꯣꯅꯔꯦꯕꯜ ꯃꯤꯅꯤꯁꯇꯔ ꯀꯤꯔꯟ ꯔꯤꯖꯤꯖꯨꯒ ꯐꯝꯃꯤꯟꯅꯔꯦ, ꯁꯨꯃꯥꯏꯅ ꯇꯧꯅ ꯑꯇꯩ ꯗꯤꯕꯂꯞꯃꯦꯟ ꯃꯌꯥꯝꯁꯨ ꯈꯟꯅꯈ꯭ꯔꯦ, ꯑꯗꯨꯒ ꯁ꯭ꯄꯣꯔꯠꯁꯀꯤ ꯁ꯭ꯇꯦꯗꯤꯌꯝ ꯑꯃꯒꯤ ꯃꯇꯥꯡꯗꯁꯨ ꯈꯟꯅꯈꯤꯑꯅ ꯑꯩꯗꯤ ꯐꯥꯏꯅꯦꯜ ꯑꯣꯏꯅ ꯊꯥꯒꯠꯇꯕꯅꯤ꯫ ꯑꯗꯨ ꯃꯥꯅ ꯃꯗꯨꯒꯤ ꯑꯩꯅ ꯊꯥꯒꯠꯂꯤꯗꯨꯒꯤ ꯔꯤꯄ꯭ꯂꯥꯏꯗ "will do it" ꯍꯥꯏꯅ ꯃꯥ ꯔꯤꯑꯦꯛ ꯇꯧꯔꯒ ꯔꯤꯇ꯭ꯔꯤꯠ ꯇꯧꯔꯛꯈꯤꯕꯅꯤ꯫ ꯑꯗꯨꯅ ꯃꯤꯟꯁ ꯍꯥꯏꯔꯤꯕ ꯁꯤꯒꯤ ꯁ꯭ꯇꯦꯗꯤꯌꯝꯁꯤꯃ ꯊꯨꯅ ꯁꯥꯟꯅꯅꯕ ꯃꯗꯨꯒꯤ ꯀꯟꯁꯦꯞ ꯅꯣꯠ ꯀꯔꯤ ꯀꯔꯤ ꯊꯥꯁꯤ ꯃꯅꯨꯡꯗ ꯁꯦꯡꯁꯟ ꯉꯝꯕ꯭ꯔꯥ ꯌꯦꯡꯁꯦꯅ ꯑꯗꯨꯃꯥꯏꯅ ꯑꯩꯈꯣꯏ ꯋꯥꯔꯤ ꯍꯥꯏꯅꯩ꯫ ꯁꯤꯃ꯫ ꯑꯗꯒꯤ ꯊꯥꯔꯠ ꯄꯣꯏꯟꯠꯇ ꯉꯁꯥꯏ ꯍꯥꯏꯕꯗ ꯆꯤꯊꯍꯧꯕ ꯂꯩꯔꯦ꯫ ꯑꯩꯈꯣꯏꯒꯤ ꯍꯧꯖꯤꯛ ꯔꯤꯂꯤꯐꯇ ꯂꯩꯕꯤꯔꯤꯕ, ꯌꯥꯝꯅ ꯑꯋꯥꯕ ꯃꯥꯌꯣꯛꯅꯔꯤꯕ ꯃꯌꯥꯝꯒꯤ ꯑꯩꯈꯣꯏ ꯃꯣꯏꯒꯤ ꯄꯩꯁꯥ ꯄꯦꯟꯗꯤꯡ ꯂꯩꯕꯁꯤꯡ, 25,000 ꯊꯥꯗꯣꯛꯀꯗꯕ ꯈꯣꯠꯇꯣꯛꯀꯗꯕ ꯃꯌꯥꯝꯗꯣ ꯑꯩꯈꯣꯏ ꯂꯣꯏꯅ ꯃꯗꯨ ꯄ꯭ꯔꯤꯄꯦꯌꯥꯔ ꯇꯧꯔꯒ ꯊꯥꯗꯣꯛꯅꯕ ꯂꯩꯔꯦ꯫ ꯑꯗꯨꯒꯤ ꯃꯊꯛꯇ 1,000, 1,000 ꯄꯔ ꯍꯦꯗ ꯄꯤꯕꯅꯤ꯫ 1,000, 1,000 ꯄꯔ ꯍꯦꯗ ꯄꯤꯕꯁꯤ ꯑꯩꯈꯣꯏ ꯃꯔꯤꯔꯛ ꯄꯤꯈ꯭ꯔꯦ꯫ ꯑꯗꯨꯅ ꯍꯟꯗꯛꯀꯤꯁꯨ ꯂꯥꯛꯏꯕ ꯑꯩꯈꯣꯏ ꯅꯤꯉꯣꯜ ꯆꯥꯛꯀꯧꯕꯒꯤ ꯃꯃꯥꯡ, ꯗꯤꯋꯥꯂꯤꯒꯤ ꯃꯃꯥꯡ ꯁꯤꯗꯩꯗ ꯑꯃꯨꯛ ꯍꯟꯅ ꯏꯟꯃꯦꯠ ꯈꯨꯗꯤꯡꯒꯤ 1,000, 1,000ꯗꯨ ꯊꯨꯅ ꯅꯤꯉꯣꯜ ꯆꯥꯛꯀꯧꯕ ꯑꯃꯗꯤ ꯗꯤꯋꯥꯂꯤꯒꯤ ꯃꯃꯥꯡ ꯅꯪꯅꯅꯕ ꯃꯤꯄꯨꯝ ꯑꯃꯃꯝꯗ, ꯏꯃꯨꯡꯗ ꯅꯠꯇꯦꯀꯣ, ꯄꯔꯁꯟ ꯑꯃꯃꯝꯗ 1,000 ꯊꯥꯗꯣꯛꯄꯗꯣ ꯃꯗꯨꯃ ꯊꯥꯗꯣꯛꯆꯔꯅꯤ꯫ ꯑꯗꯨꯒ ꯒꯣꯔꯃꯦꯟꯒꯤ ꯏꯝꯄ꯭ꯂꯣꯌꯤꯁꯤꯡꯒꯤꯁꯨ ꯇꯣꯂꯣꯞ ꯕꯥꯏ 31st ꯇꯣꯂꯣꯞ ꯄꯦꯟꯁꯤꯜ ꯇꯧꯔꯤꯕ ꯃꯌꯥꯝꯗꯨ ꯀꯨꯏꯅ ꯋꯥꯔꯒ ꯂꯥꯛꯄ ꯉꯥꯛꯇꯅꯤꯅ ꯃꯗꯨꯒꯤꯗꯨ ꯈꯔ ꯈꯔꯗ ꯑꯣꯏꯁꯨ ꯃꯇꯦꯡ ꯄꯥꯡꯅꯕ ꯍꯥꯏꯅ ꯑꯩꯈꯣꯏ ꯃꯗꯨꯒꯤ ꯃꯦꯅꯦꯖ ꯇꯧꯔꯀꯥꯟꯗ ꯕꯥꯏ 31st, before 31st ꯑꯩꯈꯣꯏ ꯁꯤꯒꯤ ꯇꯣꯂꯣꯞꯅꯦ ꯄꯦꯟꯁꯤꯜꯅꯦ ꯁꯤꯁꯨ ꯊꯥꯗꯣꯛꯅꯕꯒꯤ ꯑꯩꯈꯣꯏ ꯔꯦꯗꯤ ꯂꯩꯔꯦ꯫ ꯑꯗꯨꯃ ꯃꯌꯥꯝꯗ ꯑꯩ ꯊꯝꯖꯒꯦ꯫ ꯑꯗꯨꯒ ꯁꯤꯒꯤ ꯃꯊꯛꯇ ꯉꯁꯤ ꯃꯦꯗꯤꯌꯥꯗ ꯀꯔꯤꯗ ꯈꯔ ꯁꯨꯝ ꯁꯣꯁꯤꯌꯦꯜ ꯃꯦꯗꯤꯌꯥꯗ ꯀꯩꯅꯣꯒꯤ CRIFꯀꯤ, ꯁꯦꯟꯇ꯭ꯔꯦꯜ ꯔꯣꯗ ꯏꯟꯐ꯭ꯔꯥꯁ꯭ꯇ꯭ꯔꯛꯆꯔꯒꯤ ꯃꯣꯏꯒꯤ ꯑꯗꯨꯗꯩꯗ ꯆꯤꯡꯒꯤ ꯌꯥꯎꯏ ꯌꯥꯎꯗꯦꯅ ꯈꯔ ꯀꯟꯐ꯭ꯌꯨꯖꯟ ꯈꯔ ꯂꯩ꯫ ꯃꯗꯨ ꯑꯗꯨꯒꯨꯝꯕ ꯂꯩꯇꯦ꯫ ꯃꯦꯟꯂꯤ CRIF ꯑꯃꯗꯤ ꯐ꯭ꯂꯠꯀꯤꯁꯤ ꯐ꯭ꯂꯠ ꯏꯐꯦꯛꯇꯦꯠ ꯑꯦꯔꯤꯌꯥꯁꯤꯡ ꯚꯦꯂꯤꯒꯤ ꯑꯌꯥꯝꯕ ꯆꯠꯈꯤꯕꯅꯤ꯫ ꯑꯗꯣ ꯍꯧꯖꯤꯛ ꯑꯩꯈꯣꯏ ꯆꯤꯡꯒꯤꯁꯨ ꯐ꯭ꯂꯠꯅ ꯁꯣꯛꯈꯤꯕ ꯖꯒꯥꯁꯤꯡ ꯂꯣꯏꯅ ꯀꯣꯚꯔ ꯇꯧꯒꯅꯤ꯫ ꯃꯗꯨ ꯑꯥꯗ ꯐꯥꯏꯅꯦꯜ ꯂꯤꯁ ꯐꯣꯡꯗ꯭ꯔꯤ꯫ ꯑꯥꯗ ꯑꯩꯈꯣꯏꯅ 117 ꯂꯤꯁ ꯊꯥꯕꯗ ꯑꯣꯟꯂꯤ 57 ꯈꯛꯇꯅꯤ ꯁꯦꯟꯇ꯭ꯔꯦꯜ ꯒꯣꯔꯃꯦꯟꯅ ꯍꯧꯖꯤꯛ ꯁꯦꯡꯁꯟ ꯇꯧꯔꯛꯏꯁꯦ꯫ ꯑꯗꯨꯅ 180 ꯀ꯭ꯔꯣꯔꯒꯤ ꯑꯃ ꯂꯩꯔꯤ꯫ ꯃꯗꯨꯗꯩꯗ ꯁꯣꯏꯗꯅ ꯑꯩꯈꯣꯏ ꯍꯤꯜꯒꯤ ꯑꯣꯅꯔꯦꯕꯜ MLAꯁꯤꯡꯒꯤ ꯃꯥꯏ ꯃꯥꯒꯤ ꯑꯦꯔꯤꯌꯥꯗ ꯂꯩꯔꯤꯕ ꯁꯣꯛꯈ꯭ꯔꯤꯕ ꯖꯒꯥꯁꯤꯡ ꯁꯣꯏꯗꯅ CRIFꯀꯤ ꯐꯟꯗꯁꯨ ꯌꯥꯎꯔꯛꯀꯅꯤ ꯍꯥꯏꯕꯁꯤꯃ ꯑꯩ ꯃꯌꯥꯝꯗ ꯃꯗꯨꯃ ꯑꯦꯁꯨꯔꯦꯟꯁ ꯑꯩ ꯇꯧꯖꯕꯅꯤ꯫ CRIFꯀꯤꯁꯤ ꯍꯥꯟꯅ 200 ꯑꯥꯎꯠ ꯑꯣꯐ ꯑꯩꯈꯣꯏꯅ 399 ꯀꯔꯣꯔ ꯊꯥꯕꯗ 217 ꯀꯔꯣꯔꯗꯤ ꯁꯦꯡꯁꯟ ꯂꯥꯛꯈ꯭ꯔꯕꯅꯤ꯫ ꯁꯤꯃ꯫ ꯑꯗꯒꯤ ꯑꯩꯈꯣꯏꯒꯤ ꯔꯤꯃꯥꯜ ꯁꯥꯏꯀ꯭ꯂꯣꯟꯅ ꯁꯣꯛꯍꯟꯈꯤꯕꯗ ꯄ꯭ꯔꯄꯣꯁ ꯇꯧꯕꯗ ꯑꯩꯈꯣꯏ ꯀꯩꯅꯣꯅꯤ, ꯁꯤꯗꯤ ꯆꯤꯡꯗꯁꯨ ꯂꯝꯕꯤ ꯅꯤꯡꯈꯥꯏꯕ ꯈꯣꯠꯈꯥꯏꯕ ꯇꯧꯕ ꯃꯌꯥꯝꯗ ꯄꯨꯟꯅ 170 ꯀ꯭ꯔꯣꯔꯒꯤ, ꯁꯤꯁꯨ ꯅꯍꯥꯟꯒꯤ ꯃꯤꯇꯤꯡꯗꯨꯗ ꯌꯥꯝ ꯄꯣꯖꯤꯇꯤꯚꯂꯤ ꯑꯌꯥꯝꯕ ꯂꯣꯏꯅ ꯃꯇꯦꯡ ꯄꯥꯡꯒꯅꯤꯅ ꯍꯥꯏꯔꯛꯏ꯫ ꯑꯗꯒꯤ ꯑꯩꯈꯣꯏꯒꯤ ꯁꯤꯇꯤ ꯃꯅꯨꯡꯁꯤꯗꯩꯗ ꯑꯦꯂꯤꯚꯦꯇꯦꯠ ꯍꯥꯏꯋꯦ ꯑꯃ ꯁꯥꯟꯅꯅꯕꯒꯤ ꯑꯩꯈꯣꯏꯒꯤ ꯄ꯭ꯔꯄꯣꯖꯦꯜꯗꯨ, ꯑꯦꯂꯤꯚꯦꯇꯦꯠ ꯍꯥꯏꯋꯦꯁꯤ ꯍꯥꯟꯅ ꯑꯩꯈꯣꯏꯅ ꯇꯧꯔꯝꯃꯤꯁꯤ ꯀꯣꯏꯔꯦꯡꯉꯩꯗꯒꯤ ꯂꯥꯛꯑꯒ ꯀꯪꯂꯥꯒꯤ ꯁꯤ ꯅꯥꯀꯟ ꯆꯠꯂꯒ ꯒꯕꯔꯅꯔꯒꯤ ꯃꯃꯥꯡ ꯆꯠꯂꯒ ꯑꯦꯌꯥꯔꯄꯣꯔꯠ ꯌꯧꯕ, ꯑꯗꯨꯒ ꯁꯣꯝꯗꯅ ꯀꯩꯅꯣ ꯇꯧꯕ ꯍꯥꯏꯅ ꯇꯧꯕꯅꯤ, ꯑꯩꯈꯣꯏꯒꯤ ꯌꯨꯅꯤꯚꯔꯁꯤꯇꯤꯒꯤ ꯑꯁꯣꯝꯗ ꯂꯤꯂꯣꯡ ꯇꯥꯈꯤꯕ ꯍꯥꯏꯅ꯫ ꯑꯗꯨꯕꯨ ꯍꯧꯖꯤꯛ ꯂꯩꯔꯤꯕ ꯃꯗꯨꯅ ꯃꯊꯛꯇ ꯆꯠꯁꯤꯟꯕ ꯃꯇꯝꯗ ꯀꯪꯂꯥꯒꯤ ꯁꯤꯅꯤꯛ ꯕ꯭ꯌꯨꯇꯤ, ꯑꯗꯒꯤ ꯑꯥꯗ ꯂꯩꯔꯤꯕ ꯑꯩꯈꯣꯏꯒꯤ ꯒꯕꯔꯅꯔꯒꯤ ꯁꯦꯀꯨꯔꯤꯇꯤ, ꯑꯗꯒꯤ ꯍꯥꯏ ꯀꯣꯔꯠ, ꯑꯗꯒꯤ ꯑꯦꯁꯦꯝꯕ꯭ꯂꯤ, ꯁꯦꯀ꯭ꯔꯦꯇꯔꯤꯌꯦꯠ, ꯄꯨꯂꯤꯁ ꯍꯦꯗꯀ꯭ꯋꯥꯔꯇꯔ, ꯂꯥꯛꯏꯕ ꯌꯥꯝꯅ ꯀꯩꯅꯣ ꯑꯣꯏꯕ ꯁꯦꯀ꯭ꯌꯨꯔꯤꯇꯤ ꯖꯣꯟ ꯑꯣꯏꯕ ꯑꯦꯔꯤꯌꯥ, ꯑꯗꯨꯒ ꯌꯥꯝꯅ ꯑꯩꯈꯣꯏꯒꯤ ꯁ꯭ꯇꯦꯠꯁꯤꯒꯤꯁꯨ ꯐꯖꯕ ꯃꯐꯝ ꯑꯣꯏꯕ, ꯕꯤꯜꯗꯤꯡꯒ ꯐꯖꯔꯤꯁꯤ ꯑꯁ꯭ꯋꯥꯏꯗꯒ ꯁꯥꯒꯠꯂꯤ ꯃꯌꯥꯝꯁꯤ ꯃꯌꯥꯝ ꯍꯦꯛ ꯎꯕꯤꯔꯝꯃꯅꯤ꯫ ITSZꯀꯤ ꯂꯩꯔꯤꯕ, ꯄꯨꯂꯤꯁ ꯍꯦꯗꯀ꯭ꯋꯥꯔꯇꯔ ꯂꯩꯔꯤꯕ, ꯑꯗꯒꯤ ꯍꯧꯖꯤꯛ ꯑꯩꯈꯣꯏꯒꯤ ꯁꯤꯚꯤꯜ ꯁꯦꯀ꯭ꯔꯦꯇꯔꯤꯌꯦꯠꯀꯤ ꯁꯥꯒꯠꯂꯤꯕ, ꯍꯥꯏ ꯀꯣꯔꯠ ꯂꯩꯕ ꯑꯁ꯭ꯋꯥꯏ ꯑꯦꯔꯤꯌꯥꯁꯤꯒꯁꯤꯗꯤ ꯄꯨꯔꯥ ꯑꯩꯈꯣꯏꯒꯤ ꯁꯤꯇꯤ ꯂꯥꯏꯛ ꯌꯥꯝ ꯐꯖꯕ ꯑꯃ ꯑꯣꯏꯔꯝꯅꯤ꯫ ꯑꯗꯣ ꯍꯥꯏꯔꯤꯕ ꯑꯦꯂꯤꯚꯦꯇꯦꯠ ꯍꯥꯏꯋꯦꯁꯤ ꯂꯥꯛꯑꯀꯥꯟꯗ ꯃꯁꯤꯁꯤ ꯃꯁꯛ ꯊꯤꯍꯟꯒꯗ꯭ꯔꯥ ꯑꯣꯔ ꯏꯟꯁꯦꯀ꯭ꯌꯣꯔ ꯑꯣꯏꯒꯗ꯭ꯔꯥ ꯍꯥꯏꯕꯒꯤ ꯈꯟꯅꯔꯀꯥꯟꯗ ꯑꯃꯨꯛ ꯔꯤꯑꯦꯂꯥꯏꯟꯃꯦꯟ ꯑꯃ ꯇꯧꯅꯅꯕꯒꯤ ꯑꯦꯂꯤꯚꯦꯇꯦꯠ ꯍꯥꯏꯋꯦ ꯑꯃ ꯁꯥꯕ ꯍꯥꯏꯗꯨꯗꯤ ꯀꯝꯄꯜꯁꯔꯤ ꯑꯌꯥꯗꯒꯤꯁꯨ ꯑꯌꯥꯕ ꯄꯤꯔꯦ, ꯃꯣꯏ ꯃꯣꯠꯀꯤ, NITCLꯒꯤ ꯈꯨꯠꯊꯥꯡꯗ ꯇꯧꯔꯁꯤ ꯍꯥꯏꯗꯅ ꯃꯗꯨꯃꯒ ꯄꯤꯔꯛꯑꯦ꯫ ꯑꯗꯨꯒ ꯃꯗꯨꯒꯤ ꯔꯤꯑꯦꯂꯥꯏꯟꯃꯦꯟ ꯑꯃ ꯃꯐꯝ ꯑꯍꯨꯝ ꯊꯣꯛꯅ ꯌꯦꯡꯉꯤ, ꯃꯗꯨ ꯐꯥꯏꯅꯦꯜ ꯇꯧꯔꯒ ꯃꯗꯨꯃ ꯇꯧꯒꯅꯤ꯫ ꯑꯗꯒꯤ ꯃꯌꯥꯏ ꯂꯝꯕꯤ ꯑꯣꯜꯃꯣꯁ ꯑꯩꯈꯣꯏ ꯅꯣꯡꯁꯤꯅ ꯀꯔꯤꯅ ꯇꯧꯕꯒꯤ ꯈꯤꯇꯪ ꯑꯩꯈꯣꯏꯅ ꯄꯣꯠ ꯍꯣꯜ ꯀꯔꯤ ꯀꯔꯤ ꯂꯩꯕ ꯃꯌꯥꯝꯁꯤ ꯀꯟꯇꯤꯅ꯭ꯌꯨꯁꯂꯤ ꯍꯧꯖꯤꯛ ꯐꯥꯎꯕ, ꯉꯁꯤ ꯐꯥꯎꯕ ꯅꯣꯡ ꯂꯦꯞꯇ꯭ꯔꯤ, ꯃꯌꯥꯝꯅ ꯎꯕꯤꯔꯝꯒꯅꯤ꯫ ꯑꯗꯣ ꯀꯣꯏꯂꯥꯁ ꯑꯁꯤꯗꯗꯤ ꯍꯦꯛ ꯊꯥꯔꯕ ꯏꯁꯤꯡ ꯈꯤꯇꯪ ꯄꯛꯄꯗ ꯌꯥꯗꯕꯅꯤꯅ ꯃꯗꯨꯒꯤ ꯄꯣꯠꯅꯤ꯫ ꯑꯗꯨꯒꯤ ꯑꯃꯨꯛ ꯏꯝꯐꯥꯜ ꯃꯅꯨꯡꯒꯤꯁꯤꯗꯤ ꯑꯃꯨꯛ ꯑꯣꯚꯔꯂꯦꯄꯤꯡ ꯇꯧꯗꯅꯕ ꯀꯣꯡꯀ꯭ꯔꯤꯠ ꯔꯣꯗ ꯂꯥꯛꯀꯗꯧꯕ ꯂꯩꯔꯕꯗꯨꯗꯩꯗ ꯑꯃꯨꯛ ꯂꯝꯕꯤ ꯑꯃꯨꯛ ꯁꯦꯝꯕꯗꯨ ꯌꯥꯗꯕꯅꯤꯅ ꯄꯣꯠ ꯍꯣꯜꯒꯨꯝꯕ ꯃꯦꯟꯕ ꯅꯠꯇꯅ ꯂꯝꯕꯤ ꯑꯆꯧꯕꯒꯤ ꯁ꯭ꯀꯤꯝ ꯋꯥꯔꯛ ꯄ꯭ꯔꯣꯒ꯭ꯔꯥꯝ ꯑꯩꯈꯣꯏ ꯏꯝꯐꯥꯜ ꯃꯅꯨꯡ ꯑꯔꯕꯥꯟ ꯑꯦꯔꯤꯌꯥꯗ ꯇꯧꯔꯔꯣꯏ꯫ ꯍꯧꯖꯤꯛ ꯀꯣꯡꯀ꯭ꯔꯤꯠ ꯔꯣꯗꯀꯤ ꯑꯗꯨꯝ ꯍꯧꯔꯅꯤ ꯍꯥꯏꯇꯥꯔꯦ, ꯊꯕꯛ ꯂꯣꯏꯔꯕꯅꯤꯅ꯫ ꯑꯗꯨꯅ ꯁꯨꯃꯥꯏꯅ ꯇꯧꯗꯅ ꯑꯩꯈꯣꯏꯒꯤ ꯍꯟꯗꯛꯀꯤ ꯑꯩꯈꯣꯏꯅ ꯅꯨꯃꯤꯠ ꯅꯤꯅꯤ ꯍꯨꯝꯅꯤ ꯑꯥꯗ ꯂꯩꯔꯨꯕ ꯑꯣꯅꯔꯦꯕꯜ PMꯒꯤ ꯃꯈꯥꯗ ꯇꯧꯔꯤꯕ ꯄꯣꯠꯁꯤꯗꯩꯗ ꯅꯝꯕꯔ 1 ꯑꯩ ꯉꯁꯥꯏ ꯊꯝꯈ꯭ꯔꯦ, ꯄꯤꯁ ꯏꯅꯤꯁꯤꯌꯦꯇꯤꯚ ꯌꯥꯝ ꯁꯦꯔꯤꯌꯁꯂꯤ ꯑꯥꯗ ꯁꯦꯟꯇꯔꯅ ꯌꯥꯝ ꯐꯖꯅ ꯊꯋꯥꯏ ꯌꯥꯎꯅ ꯂꯧꯕꯤꯔꯤ, ꯇꯧꯕꯤꯔꯤ꯫ ꯁ꯭ꯇꯦꯠꯀꯤ ꯇꯥꯟꯅꯔꯒ ꯄꯨꯟꯅ ꯁꯤꯗꯒꯤ ꯃꯤ ꯊꯥꯗꯣꯛ ꯊꯥꯖꯤꯟ, ꯀꯟꯇꯦꯛ ꯇꯧꯊꯣꯛ ꯇꯧꯁꯤꯟ ꯂꯣꯏꯅ ꯏꯟ ꯀꯩꯅꯣꯗ ꯑꯩꯈꯣꯏꯒꯤ ꯁ꯭ꯇꯦꯠ ꯒꯣꯔꯃꯦꯟꯒ ꯀꯣꯟꯅ ꯄꯨꯟꯅ ꯍꯥꯏꯇꯥꯔꯦꯀꯣ, ꯁꯦꯟꯇ꯭ꯔꯦꯜ ꯒꯣꯔꯃꯦꯟꯅ ꯌꯥꯝ ꯀꯟꯅ ꯑꯆꯧꯕ ꯗꯥꯏꯇ ꯑꯃ ꯂꯧꯔꯤ꯫ ꯑꯗꯨꯒꯤ ꯃꯊꯛꯇ ꯑꯩꯈꯣꯏꯒꯤ ꯔꯤꯂꯤꯐꯇ ꯂꯩꯕꯤꯔꯤꯕ ꯑꯋꯥ ꯑꯅꯥ ꯇꯥꯔꯕꯁꯤꯡꯁꯤꯒꯤ ꯉꯁꯥꯏ ꯃꯣꯏꯒꯤ ꯃꯨꯟꯅ ꯈꯟꯅꯔꯕ ꯃꯇꯨꯡꯗꯅꯤ ꯍꯥꯎꯁꯤꯡꯒꯤ ꯃꯐꯝ ꯃꯐꯝꯗ ꯍꯥꯎꯁꯤꯡ ꯁꯥꯒꯠꯄ ꯌꯥꯅꯅꯕ ꯗꯤꯁꯄ꯭ꯂꯦꯁ ꯇꯧꯔꯕꯁꯤꯡꯒꯤ ꯑꯗꯨꯅ 7,000, ꯌꯨꯝ 7,000ꯅꯤ ꯄꯤꯔꯛꯏꯁꯦ꯫ ꯑꯗꯒꯤ ꯇꯦꯝꯄꯔꯔꯤ ꯑꯣꯏꯅ ꯁ꯭ꯀꯨꯜ ꯀꯣꯂꯦꯖꯇ ꯁꯩꯗꯥꯡꯉꯒ ꯂꯩꯔꯤꯕ, ꯄ꯭ꯔꯥꯏꯚꯦꯁꯤ ꯂꯩꯇꯅ ꯂꯩꯔꯤꯕꯁꯤꯡꯁꯤꯒꯤ ꯇꯣꯉꯥꯟꯅ ꯁꯥꯗꯣꯛꯅꯕꯒꯤ ꯃꯗꯨꯒꯤ ꯄ꯭ꯔꯄꯣꯖꯦꯜ ꯑꯩꯈꯣꯏ ꯃꯗꯨ ꯑꯥꯗꯒꯤ ꯑꯗꯨꯝ ꯑꯦꯄ꯭ꯔꯨꯞ ꯇꯧꯕꯤꯔꯛꯑꯦ꯫ ꯑꯗꯨꯅ ꯁ꯭ꯇꯦꯗꯤꯌꯝ ꯑꯃ ꯁꯤꯒꯤ ꯄꯣꯠꯁꯤ ꯂꯩꯔꯦ꯫ ꯂꯝꯕꯤ ꯊꯣꯡꯒꯤ ꯃꯇꯥꯡꯗ 28 ꯄ꯭ꯔꯣꯖꯦꯛ ꯍꯥꯏꯋꯦꯒꯤ ꯗꯤꯁꯄ꯭ꯌꯨꯠ ꯂꯩꯔꯝꯕ ꯑꯩꯈꯣꯏ ꯁꯣꯜꯕ ꯇꯧꯔꯦ꯫ ꯑꯗꯨꯒꯤ ꯃꯊꯛꯇ ꯀꯩꯅꯣꯒꯤ ꯑꯩꯈꯣꯏꯒꯤ ꯅꯦꯁꯅꯦꯜ ꯍꯥꯏꯋꯦ 37ꯒꯤ ꯂꯦꯟ ꯗꯤꯁꯄ꯭ꯌꯨꯠꯀꯤꯗ ꯀꯝꯄꯦꯟꯁꯦꯁꯟꯒꯤꯗ ꯂꯩꯔꯝꯕ ꯄꯣꯠꯇꯨ ꯒꯣꯔꯃꯦꯟꯅ, ꯁꯦꯟꯇ꯭ꯔꯦꯜ ꯒꯣꯔꯃꯦꯟꯅ ꯃꯗꯨ ꯕꯤꯌꯥꯔ ꯇꯧꯕꯤꯔꯅꯤ ꯍꯥꯏꯕꯒꯤ, 100 ꯑꯗꯨꯋꯥꯏ ꯐꯥꯎꯒꯤ ꯃꯅꯨꯡꯗ ꯕꯤꯌꯥꯔ ꯇꯧꯕꯤꯔꯅꯤ ꯍꯥꯏꯕꯒꯤ ꯑꯦꯁꯨꯔꯦꯟꯁ ꯇꯧꯔꯦ꯫ ꯑꯗꯨꯅ ꯔꯦꯜꯋꯦꯒꯤ ꯊꯕꯛ, ꯀꯩꯅꯣꯅ ꯂꯦꯟꯁ꯭ꯂꯥꯏꯗꯅ ꯃꯔꯝ ꯑꯣꯏꯔꯀꯥꯟꯗ ꯗꯤꯁꯄ꯭ꯌꯨꯠ ꯂꯩꯔꯝꯕꯗꯨ ꯍꯧꯖꯤꯛ ꯔꯦꯜꯋꯦꯒꯤ ꯊꯕꯛ ꯍꯧꯈ꯭ꯔꯦ꯫ ꯑꯗꯨꯅ ꯖꯁ ꯑꯩꯈꯣꯏ we are advancing in spite of having this trying time. ꯁꯤꯒꯤ ꯇ꯭ꯔꯥꯏꯡ ꯇꯥꯏꯝꯁꯤꯗ ꯑꯩꯈꯣꯏ ꯗꯤꯕꯂꯞꯃꯦꯟꯗ ꯀꯔꯤꯗ ꯑꯩꯈꯣꯏ ꯑꯦꯗꯚꯥꯟꯁ ꯑꯣꯏꯔꯤ꯫ ꯏꯀꯣꯅꯣꯃꯤ GSDP ꯅꯍꯥꯟ ꯑꯩꯒꯤ ꯇ꯭ꯋꯤꯠꯇ ꯃꯌꯥꯝ ꯊꯦꯡꯅꯕꯗꯨꯅꯤ, just we are increasing 18% GSDP ꯑꯩꯈꯣꯏ ꯍꯦꯟꯀꯠꯂꯤ꯫ ꯑꯗꯨꯅ ꯃꯌꯥꯝꯗꯒꯤ ꯑꯃꯨꯛ ꯍꯟꯅ ꯃꯅꯤꯄꯨꯔꯒꯤ ꯄ꯭ꯔꯖꯥ ꯃꯌꯥꯝꯗꯒꯤ, ꯑꯗꯨꯒ ꯃꯦꯗꯤꯌꯥꯒꯤ ꯏꯆꯤꯟ ꯏꯅꯥꯎ ꯃꯌꯥꯝꯗꯒꯤ ꯑꯩꯈꯣꯏꯒꯤ ꯍꯥꯟꯅꯒꯤ 23ꯒꯤ, ꯃꯦꯒꯤ 3ꯒꯤ ꯃꯃꯥꯡꯗ ꯂꯩꯔꯝꯕ ꯌꯥꯝ ꯄꯤꯁꯐꯨꯜ ꯑꯣꯏꯕ ꯃꯅꯤꯄꯨꯔ, ꯌꯥꯝꯅ ꯗꯤꯕꯂꯞꯃꯦꯟꯗ ꯃꯥꯡ ꯆꯠꯄ ꯑꯗꯨꯒꯨꯝꯕ ꯃꯅꯤꯄꯨꯔꯗꯣ ꯑꯃꯨꯛ ꯍꯟꯖꯤꯜꯂꯛꯅꯅꯕ ꯑꯩꯈꯣꯏ ꯖꯣꯏꯟꯠꯂꯤ ꯑꯩꯈꯣꯏ NDAꯒꯤ ꯀꯂꯤꯛꯁ ꯃꯌꯥꯝ ꯄꯨꯜꯂꯒ ꯑꯩꯈꯣꯏ ꯍꯣꯠꯅꯔꯤ꯫ ꯑꯗꯨꯅ ꯃꯁꯤꯗꯩꯗ ꯃꯅꯤꯄꯨꯔ ꯄ꯭ꯔꯖꯥ ꯃꯌꯥꯝꯅ ꯑꯗꯨꯒ ꯃꯦꯗꯤꯌꯥꯒꯤ ꯏꯆꯤꯟ ꯏꯅꯥꯎ ꯃꯌꯥꯝꯅ ꯃꯇꯦꯡ ꯄꯥꯡꯕꯤꯌꯨ, ꯑꯗꯨ ꯄꯥꯡꯕꯤꯒꯅꯤ ꯍꯥꯏꯕꯒꯤ ꯊꯥꯖꯕꯁꯨ ꯐꯣꯡꯗꯣꯛꯆꯔꯤ ꯍꯥꯏꯗꯅ ꯑꯩ ꯁꯨꯃꯥꯏꯅ ꯑꯩ ꯊꯝꯖꯒꯦ꯫